ꯃꯤꯠꯌꯦꯡ ꯇꯥꯕꯤꯔꯕ ꯄꯨꯝꯅꯃꯛꯄꯨ ꯒꯣꯔꯕꯁꯣꯞꯅ ꯑꯍꯥꯟꯕꯃꯛꯇꯗ ꯇꯔꯥꯝꯅ ꯑꯣꯛꯆꯔꯤ ꯉꯁꯤꯒꯤ ꯚꯤꯗꯤꯑꯣ ꯑꯁꯤꯗꯤ ꯂꯥꯛꯀꯗꯧꯔꯤꯕ ꯖꯨꯂꯥꯏꯒꯤ ꯇꯥꯡ 14ꯗ ꯂꯣꯟꯆ ꯇꯧꯒꯗꯧꯔꯤꯕ Oppo Reno 6 ꯑꯃꯁꯨꯡ 6 Pro ꯒꯤ ꯃꯇꯥꯡꯗ ꯇꯦꯟꯇꯛꯅ ꯁꯦꯝꯖꯕ ꯚꯤꯗꯤꯑꯣꯅꯤ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯃꯤꯟꯅꯁꯤ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ ꯉꯁꯤꯒꯤ ꯚꯤꯗꯤꯑꯣ ꯑꯁꯤꯗ ꯄꯜꯂꯤꯕ Oppo Reno 6 series ꯍꯥꯏꯔꯤꯕ ꯐꯣꯟꯁꯤꯡ ꯑꯁꯤ ꯃꯃꯥꯡ ꯊꯥꯒꯤ ꯃꯦꯒꯤ ꯇꯥꯡ 23ꯇ ꯃꯥꯡꯖꯧꯅꯅ ꯆꯥꯏꯅꯥꯗ ꯂꯣꯟꯆ ꯇꯧꯈ꯭ꯔꯕꯅꯤ ꯍꯥꯏꯔꯤꯕ ꯐꯣꯟꯁꯤꯡ ꯑꯗꯨꯗꯤ Oppo Reno 6, Oppo Reno 6 Pro ꯑꯃꯁꯨꯡ 6 Pro Max ꯅꯤ ꯐꯣꯟ ꯑꯍꯨꯝ ꯑꯁꯤꯒꯤ ꯃꯅꯨꯡꯗ Oppo Reno 6 ꯑꯃꯁꯨꯡ 6 Pro ꯏꯟꯗꯤꯌꯥꯗ ꯂꯣꯟꯆ ꯇꯧꯒꯅꯤ ꯍꯥꯏꯅ ꯄꯥꯅꯔꯤ ꯑꯗꯨꯕꯨ 6 Pro Max ꯇꯤ ꯏꯟꯗꯤꯌꯥꯗ ꯂꯣꯟꯆ ꯇꯧꯕꯒꯤ ꯊꯥꯖꯕ ꯂꯩꯇꯦ ꯍꯥꯏꯔꯤꯕ ꯐꯣꯟ ꯑꯁꯤ ꯖꯨꯂꯥꯏꯒꯤ ꯇꯥꯡ 14ꯗ ꯏꯟꯗꯤꯌꯥꯗ ꯂꯣꯟꯆ ꯇꯧꯒꯗꯕꯅꯤ ꯐꯣꯟ ꯑꯅꯤ ꯑꯁꯤꯒꯤ ꯃꯅꯨꯡꯗ ꯑꯍꯥꯟꯕꯗ Oppo Reno 6 ꯍꯥꯏꯔꯤꯕ ꯐꯣꯟ ꯑꯁꯤꯗ ꯄ꯭ꯔꯣꯁꯦꯁꯔꯗ MediaTek Dimensity 900 ꯄ꯭ꯔꯣꯁꯦꯁꯔ ꯀꯦꯃꯦꯔꯥꯗ 64+8+2 ꯃꯦꯒꯥꯄꯤꯛꯁꯦꯜꯒꯤ ꯀꯦꯃꯦꯔꯥ ꯑꯍꯨꯝꯅ ꯃꯅꯤꯡꯗ ꯂꯣꯏꯅꯅ 32 ꯃꯦꯒꯥꯄꯤꯛꯁꯦꯜꯒꯤ ꯀꯦꯃꯦꯔꯥꯅ ꯁꯦꯜꯐꯤ ꯀꯦꯃꯦꯔꯥ ꯑꯣꯏꯒꯅꯤ Type-C ꯄꯣꯔꯠ ꯕꯦꯇ꯭ꯔꯤꯗ 4300 mAh ꯒꯤ ꯕꯦꯇ꯭ꯔꯤ ꯑꯃꯁꯨꯡ 65 ꯋꯥꯠꯀꯤ ꯐꯥꯁꯠ ꯆꯥꯔꯖꯤꯡ ꯁꯄꯣꯔꯠ ꯇꯧꯏ ꯐꯣꯟ ꯑꯁꯤ 90 Hz ꯔꯤꯐ꯭ꯔꯦꯁ ꯔꯦꯠꯀꯤ ꯗꯤꯁꯄ꯭ꯂꯦ ꯂꯣꯏꯅꯅ Corning Gorilla Glass 5 ꯒꯤ ꯄ꯭ꯔꯣꯇꯦꯛꯁꯟꯁꯨ ꯄꯤꯔꯤ ꯐꯣꯟ ꯑꯁꯤꯗ UFS 2.1 ꯒꯤ ꯃꯦꯃꯣꯔꯤ 8GB 128GB ꯒꯤ ꯐꯣꯟꯅꯤ Android 11 ꯁꯄꯣꯔꯠ ꯇꯧꯏ ꯂꯣꯏꯅꯅ Dual 5G ꯅꯤ 600 ꯅꯤꯠꯁꯀꯤ ꯕ꯭ꯔꯥꯏꯠꯅꯦꯁ ꯑꯣꯏꯕ ꯁꯀ꯭ꯔꯤꯟꯗ 6.3 ꯏꯟꯆꯀꯤ ꯁꯨꯄꯔ AMOLED ꯗꯤꯁꯄ꯭ꯂꯦ ꯄꯤꯔꯤ ꯍꯥꯏꯔꯤꯕ ꯐꯣꯟ ꯑꯁꯤ ꯆꯥꯎꯔꯥꯛꯅ ꯂꯨꯄꯥ 39,000 ꯒꯤ ꯃꯌꯥꯗ ꯂꯣꯟꯆ ꯇꯧꯕ ꯌꯥꯏ ꯍꯥꯏꯅ ꯄꯥꯅꯔꯤ ꯂꯤꯁ ꯑꯁꯤꯒꯤ ꯑꯅꯤꯁꯨꯕꯗ ꯂꯩꯔꯤꯕ ꯐꯣꯟ ꯑꯁꯤ Oppo Reno 6 Pro ꯅꯤ ꯍꯥꯏꯔꯤꯕ ꯐꯣꯟ ꯑꯁꯤꯗ ꯄ꯭ꯔꯣꯁꯦꯁꯔꯗ MediaTek Dimensity ꯒꯤ ꯐ꯭ꯂꯦꯒꯁꯤꯞ ꯄ꯭ꯔꯣꯁꯦꯁꯔ 1200 ꯌꯥꯎꯔꯤ Type-Cꯄꯣꯔꯠ ꯕꯦꯇ꯭ꯔꯤꯗ 4500 mAh ꯒꯤ ꯕꯦꯇ꯭ꯔꯤ ꯂꯣꯏꯅꯅ 65 ꯋꯥꯠꯀꯤ ꯐꯥꯁꯠ ꯆꯥꯔꯖꯤꯡ ꯁꯄꯣꯔꯠ ꯇꯧꯏ ꯀꯦꯃꯦꯔꯥꯗ ꯀꯦꯃꯦꯔꯥ ꯃꯔꯤ 64+8+2+2 ꯒꯤ ꯀꯦꯃꯦꯔꯥ ꯃꯔꯤꯅ ꯃꯅꯤꯡꯗ ꯂꯣꯏꯅꯅ 32 ꯃꯦꯒꯥꯄꯤꯛꯁꯦꯜꯒꯤ ꯁꯦꯜꯐꯤ ꯀꯦꯃꯦꯔꯥꯁꯨ ꯌꯥꯎꯔꯤ ꯐꯣꯟ ꯑꯁꯤꯗꯁꯨ ꯗꯤꯁꯄ꯭ꯂꯦꯗ 90 Hz screen refresh rate Gorilla Glass 5 ꯒꯤ protection ꯄꯤꯔꯤ ꯃꯦꯃꯣꯔꯤꯗ UFS 3.1 ꯒꯤ 8GB 128GB ꯒꯤ ꯐꯣꯟꯅꯤ Android 11 ꯁꯄꯣꯔꯠ ꯇꯧꯏ 5G ꯁꯄꯣꯔꯠ ꯇꯧꯏ ꯂꯣꯏꯅꯅ ꯗꯤꯁꯄ꯭ꯂꯦ ꯑꯁꯤ 800 ꯅꯤꯠꯁꯀꯤ ꯗꯤꯁꯄ꯭ꯂꯦꯅꯤ 6.55 ꯏꯟꯆꯀꯤ ꯁꯨꯄꯔ AMOLED ꯗꯤꯁꯄ꯭ꯂꯦ ꯄꯤꯔꯤ ꯐꯣꯟ ꯑꯁꯤ ꯆꯥꯎꯔꯥꯛꯅ ꯂꯨꯄꯥ 59,000 ꯒꯤ ꯃꯅꯨꯡꯗ ꯂꯣꯟꯆ ꯇꯧꯔꯕ ꯌꯥꯏ ꯍꯥꯏꯅ ꯄꯥꯅꯔꯤ ꯃꯁꯤꯅꯤ ꯉꯁꯤꯒꯤ Oppo Reno 6 ꯑꯃꯁꯨꯡ 6 Pro ꯒꯤ ꯃꯇꯥꯡꯗ ꯇꯦꯟꯇꯛꯅ ꯁꯦꯝꯖꯕ ꯚꯤꯗꯤꯑꯣ ꯑꯁꯤꯕꯨ ꯃꯤꯠꯌꯦꯡ ꯇꯥꯕꯤꯔꯤꯕ ꯄꯨꯝꯅꯃꯛꯅ ꯚꯤꯗꯤꯑꯣ ꯑꯁꯤꯕꯨ ꯂꯥꯏꯛ ꯇꯧꯕꯤꯔꯝꯃꯨ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯑꯃꯗꯤ ꯆꯦꯅꯦꯜ ꯑꯁꯤꯕꯨ ꯃꯄꯨꯡ ꯐꯥꯕ ꯆꯦꯅꯦꯜ ꯑꯃ ꯑꯣꯏꯅꯕꯒꯤꯗꯃꯛꯇ ꯁꯦꯌꯔ ꯇꯧꯕꯤꯔꯝꯃꯨ ꯇꯨꯡꯗꯁꯨ ꯑꯁꯤꯒꯨꯝꯂꯕ ꯑꯅꯧꯕ ꯅꯨꯡꯉꯥꯏꯔꯕ ꯚꯤꯗꯤꯑꯣ ꯀꯌꯥ ꯄꯨꯗꯨꯅ ꯂꯥꯛꯆꯒꯦ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯔꯤ ꯃꯤꯠꯌꯦꯡ ꯇꯥꯕꯤꯔꯤꯕ ꯄꯨꯝꯅꯃꯛꯄꯨ ꯀꯥꯏꯅꯅꯕ ꯌꯥꯊꯪ ꯅꯤꯖꯔꯤ